ꯆꯤꯡ ꯅꯤꯡꯈꯥꯏꯕꯒꯤ ꯊꯧꯗꯣꯛꯇ ꯃꯃꯥ ꯃꯆꯥ ꯂꯩꯈꯤꯗ꯭ꯔꯦ, ꯃꯄꯥꯅ ꯁꯣꯛꯄꯗꯒꯤ ꯑꯔꯨꯕ ꯐꯤꯕꯝꯗ ꯂꯥꯏꯀꯠꯅꯔꯤ꯫ ꯊꯧꯗꯣꯛ ꯑꯁꯤ ꯉꯔꯥꯡ ꯅꯨꯃꯤꯗꯥꯡ ꯄꯨꯡ 11:30 ꯇꯥꯕ ꯑꯗꯨꯋꯥꯏꯗ ꯇꯃꯦꯡꯂꯣꯡ ꯗꯤꯁꯇ꯭ꯔꯤꯛꯀꯤ ꯗꯤꯝꯊꯥꯂꯣꯡ ꯚꯤꯂꯦꯖꯇ ꯊꯣꯛꯈꯤꯕꯅꯤ꯫ ꯊꯧꯗꯣꯛ ꯑꯁꯤꯗ ꯂꯩꯈꯤꯗ꯭ꯔꯕ ꯃꯃꯥ ꯑꯗꯨꯒꯤ ꯃꯃꯤꯡꯅ ꯗꯨꯋꯥꯟꯖꯥꯡꯂꯨꯏ ꯀꯥꯃꯩ ꯀꯧꯏ, ꯆꯍꯤ 28 ꯁꯨꯔꯦ, ꯑꯗꯨꯒ ꯑꯉꯥꯡ ꯑꯗꯨꯒꯤ ꯃꯃꯤꯡꯅ ꯖꯥꯎꯖꯤꯡꯂꯨ ꯀꯧꯏ, ꯆꯍꯤ 2 ꯁꯨꯗ ꯉꯥꯏꯔꯤ ꯍꯥꯏꯔꯤ꯫ ꯆꯤꯡ ꯅꯤꯡꯈꯥꯏꯕꯒꯤ ꯊꯧꯗꯣꯛ ꯑꯗꯨꯗ ꯁꯣꯛꯂꯕ ꯅꯨꯄꯥ ꯑꯗꯨꯅ ꯔꯤꯡꯁꯤꯟꯂꯨꯡ ꯀꯥꯃꯩ ꯀꯧꯏ꯫ ꯂꯩꯈꯤꯗ꯭ꯔꯕꯤ ꯗꯨꯋꯥꯟꯖꯥꯡꯂꯨꯒꯤ ꯃꯄꯨꯔꯣꯏꯕꯅꯤ, ꯑꯗꯨꯒ ꯑꯉꯥꯡ ꯑꯗꯨꯒꯤꯅ ꯑꯄꯣꯛꯄꯅꯤ꯫ ꯃꯍꯥꯛ ꯃꯅꯤꯄꯨꯔ ꯄꯨꯂꯤꯁ ꯗꯤꯄꯥꯔꯠꯃꯦꯟꯠꯇ ꯀꯟꯁꯇꯦꯕꯜ ꯑꯣꯏꯕꯅꯤ꯫ ꯃꯍꯥꯛ ꯆꯤꯡ ꯅꯤꯡꯈꯥꯏꯕ ꯑꯗꯨꯗ ꯇꯦꯛꯊꯔꯛꯄ ꯌꯨꯝ ꯑꯗꯨꯅ ꯅꯟꯕꯗꯒꯤ ꯁꯣꯛꯈꯤ, ꯑꯗꯨꯕꯨ ꯐꯤꯕꯝ ꯈꯔ ꯂꯨꯕꯗꯒꯤ ꯏꯝꯐꯥꯜꯒꯤ ꯍꯣꯁꯄꯤꯇꯥꯜ ꯑꯃꯗ ꯄꯨꯔꯛꯇꯨꯅ ꯑꯔꯨꯕ ꯐꯤꯕꯝꯗ ꯂꯥꯏꯀꯠꯅꯔꯤ ꯍꯥꯏꯔꯤ꯫ ꯊꯧꯗꯣꯛ ꯑꯗꯨꯗ ꯁꯣꯛꯄꯗꯒꯤ ꯍꯣꯁꯄꯤꯇꯥꯜꯗ ꯂꯥꯏꯀꯠꯅꯔꯤꯕ ꯔꯤꯡꯁꯤꯟꯂꯨꯡꯒꯤ ꯃꯅꯥꯎꯅꯨꯄꯥꯅꯤ ꯍꯥꯏꯕ ꯀ꯭ꯂꯥꯁ 9 ꯇꯝꯂꯤꯕ ꯆꯨꯡꯀꯥꯏꯉꯝ ꯀꯥꯃꯩ ꯀꯧꯕ ꯑꯃꯁꯨ ꯁꯣꯛꯈꯤ, ꯑꯗꯨꯕꯨ ꯃꯍꯥꯛꯇꯤ ꯊꯣꯏꯅ ꯈꯨꯗꯣꯡꯊꯤꯅꯤꯡꯉꯥꯏ ꯑꯣꯏꯗ꯭ꯔꯦ ꯍꯥꯏꯔꯤ꯫ ꯊꯧꯗꯣꯛ ꯑꯁꯤꯒꯤ ꯄꯥꯎ ꯇꯥꯕꯒ ꯇꯃꯦꯡꯂꯣꯡ ꯗꯤꯁꯇ꯭ꯔꯤꯛꯀꯤ DC ꯑꯃꯗꯤ ꯄꯨꯂꯤꯁꯀꯤ ꯃꯀꯣꯛ ꯊꯣꯡꯕ ꯑꯣꯐꯤꯁꯤꯌꯦꯜꯁꯤꯡ ꯃꯐꯝ ꯑꯗꯨꯗ ꯂꯥꯛꯇꯨꯅ ꯏꯃꯨꯡ ꯃꯅꯨꯡꯅ ꯇꯥꯔꯤꯕ ꯑꯋꯥꯕꯗ ꯁꯔꯨꯛ ꯌꯥꯈꯤ ꯍꯥꯏꯔꯤ꯫